ꯃꯌꯥꯝꯕꯨ ꯑꯍꯥꯟꯕꯃꯛꯇꯗ ꯋꯥꯔꯤ ꯅꯥꯆꯣꯝꯅ ꯏꯀꯣꯛ ꯅꯣꯟꯅ ꯇꯔꯥꯝꯅ ꯑꯣꯛꯆꯔꯤ꯫ ꯑꯩꯈꯣꯏꯅ ꯉꯁꯤꯁꯨ ꯃꯤꯌꯥꯝꯒꯤꯗꯃꯛꯇ ꯄꯨꯔꯒ ꯂꯥꯛꯆꯔꯤ ꯑꯩꯈꯣꯏꯅ ꯊꯥꯖꯔꯛꯄ ꯋꯥꯔꯤꯗ ꯁꯣꯟꯊꯥꯡꯅꯕ ꯈꯣꯟꯖꯦꯜ ꯇꯔꯦꯠꯁꯨꯕ ꯇꯥꯡꯀꯛ꯫ ꯉꯁꯤꯒꯤ ꯇꯔꯦꯠꯁꯨꯕ ꯇꯥꯡꯀꯛ ꯑꯁꯤ ꯇꯥꯕꯤꯔꯒ ꯋꯥꯔꯤꯁꯤꯅ ꯀꯔꯤ ꯍꯥꯏꯔꯤꯕ, ꯀꯔꯤ ꯑꯣꯏꯔꯤꯕ ꯍꯥꯏꯕꯗꯣ ꯃꯌꯥꯝ ꯄꯨꯝꯅꯃꯛꯅ ꯋꯥꯔꯤꯁꯤ ꯇꯥꯔꯒ ꯑꯃꯨꯛ ꯈꯪꯃꯤꯟꯅꯔꯁꯤ꯫ ꯍꯧꯖꯤꯛ ꯇꯥꯕꯤꯔꯁꯤ ꯑꯩꯈꯣꯏꯅ ꯄꯨꯖꯔꯛꯄ ꯋꯥꯔꯤꯗ ꯁꯣꯟꯊꯥꯡꯅꯕ ꯈꯣꯟꯖꯦꯜ ꯇꯔꯦꯠꯁꯨꯕ ꯇꯥꯡꯀꯛ꯫ ꯁꯥꯃꯣꯒꯤ ꯃꯑꯣꯡ ꯃꯇꯧ ꯑꯗꯨꯕꯨ ꯎꯕꯗ ꯃꯥꯏꯃꯨ ꯑꯃꯗꯤ ꯆꯥꯎꯕ ꯀꯤꯕꯅ ꯂꯣꯏꯔꯦ꯫ ꯃꯍꯥꯛꯀꯤ ꯃꯆꯤꯟꯗꯒꯤ ꯀꯣꯡꯒꯣꯜ ꯑꯣꯕꯗꯤ ꯑꯗꯨꯝ ꯂꯦꯞꯇ꯭ꯔꯦ, ꯑꯗꯨꯒ ꯁꯣꯔꯁꯨ ꯀꯟꯅ ꯀꯟꯅ ꯍꯣꯜꯂꯦ꯫ ꯆꯥꯎꯕꯒ ꯃꯥꯏꯃꯨꯒꯗꯤ ꯄꯥꯈꯠꯄ ꯍꯦꯟꯈꯤꯕꯅ ꯁꯥꯃꯣꯕꯨ ꯇꯞꯅ ꯂꯧꯈꯠꯂꯒ, "ꯁꯥꯃꯣ, ꯁꯥꯃꯣ, ꯅꯪꯕꯨ ꯀꯩꯗꯧꯔꯒꯦ? ꯅꯪꯕꯨ ꯀꯩꯗꯧꯔꯒꯦ?" ꯑꯁꯨꯝꯅ ꯍꯟꯖꯤꯟ ꯍꯟꯖꯤꯟ ꯃꯃꯥꯟꯅꯕ ꯁꯥꯃꯣꯕꯨ ꯃꯈꯣꯏ ꯑꯅꯤ ꯆꯪꯂꯒ ꯀꯧꯔꯦ꯫ ꯉꯥꯏꯍꯥꯛꯇꯪꯒꯤ ꯃꯇꯨꯡꯗꯗꯤ ꯁꯥꯃꯣꯒꯤ ꯃꯑꯣꯡ ꯃꯇꯧ ꯑꯗꯣ ꯀꯩꯅꯣꯝꯃ ꯇꯧꯔꯛꯂꯦ꯫ ꯃꯥꯏꯃꯨꯒ ꯆꯥꯎꯕꯒ ꯌꯥꯝꯅ ꯊꯨꯅ ꯁꯥꯃꯣꯕꯨ ꯄꯝꯈꯠꯂꯦ꯫ ꯑꯗꯨꯒ ꯃꯈꯣꯏ ꯑꯅꯤ ꯆꯦꯜꯂꯛꯑꯦ꯫ ꯑꯁꯨꯝꯅ ꯆꯦꯜꯂꯒ ꯂꯥꯛꯄ ꯃꯇꯝꯗ ꯊꯣꯡꯗ ꯂꯥꯏ ꯍꯔꯥꯎꯕ ꯌꯦꯡꯕ ꯆꯠꯂꯨꯕ ꯃꯤ ꯈꯔ ꯑꯃꯁꯨ ꯊꯦꯡꯅꯔꯦ꯫ ꯃꯈꯣꯏ ꯊꯦꯡꯅꯕꯗꯒꯤ "ꯃꯇꯦꯡ ꯄꯥꯡꯕꯤꯌꯨ, ꯄꯥꯡꯕꯤꯌꯨ" ꯍꯥꯏꯗꯨꯅ ꯁꯥꯃꯣꯕꯨ ꯌꯥꯝꯅ ꯊꯨꯅ ꯍꯣꯁꯄꯤꯇꯥꯜ ꯇꯝꯅ ꯄꯨꯔꯛꯈꯤ꯫ ꯑꯗꯨꯒ ꯗꯣꯛꯇꯔꯅ ꯃꯥꯕꯨ ꯐꯖꯅ ꯌꯦꯡꯈꯤ꯫ ꯗꯣꯛꯇꯔꯅ ꯌꯦꯡꯉꯤ ꯍꯥꯏꯕꯗꯨ ꯃꯉꯥꯏ, ꯁꯥꯃꯣꯒꯤ ꯑꯅꯥꯕ, ꯃꯥꯒꯤ ꯇꯧꯔꯤꯕ ꯃꯑꯣꯡ ꯃꯇꯧ ꯑꯗꯨꯗꯤ ꯏꯐꯠ ꯐꯒꯠꯇꯦ꯫ ꯌꯨꯝꯒꯤ ꯃꯤꯁꯤꯡꯁꯨ ꯄꯥꯎ ꯃꯊꯪ ꯃꯊꯪ ꯇꯥꯟꯅꯕꯗꯒꯤ ꯁꯥꯃꯣꯒꯤ ꯌꯨꯝꯒꯤ ꯃꯤꯁꯤꯡ, ꯃꯥꯏꯃꯨꯒꯤ ꯌꯨꯝꯒꯤ ꯃꯤꯁꯤꯡ ꯑꯃꯗꯤ ꯆꯥꯎꯕꯒꯤ ꯌꯨꯝꯒꯤ ꯃꯤꯑꯣꯏꯁꯤꯡꯁꯨ ꯄꯨꯟꯅ ꯍꯣꯁꯄꯤꯇꯥꯜꯗ ꯂꯥꯛꯈꯤ꯫ ꯑꯗꯨꯒ ꯑꯍꯜꯁꯤꯡ ꯑꯗꯨꯅꯁꯨ ꯀꯔꯤ ꯀꯝꯗꯧꯕꯅꯣ, ꯀꯔꯝꯅ ꯊꯣꯛꯈꯤꯕꯅꯣ ꯍꯥꯏꯗꯨꯅ ꯋꯥ ꯀꯌꯥ ꯑꯃ ꯍꯪꯂꯦ꯫ ꯆꯥꯎꯕꯒ ꯃꯥꯏꯃꯨꯒ ꯄꯥꯎꯈꯨꯝ ꯄꯤꯕ ꯉꯝꯗꯦ꯫ ꯊꯣꯛꯂꯤꯕ ꯊꯧꯗꯣꯛ ꯑꯗꯨꯒꯤ ꯃꯔꯝꯗꯁꯨ ꯋꯥꯔꯤ ꯂꯤꯈꯤꯗꯦ꯫ ꯃꯈꯣꯏꯅ ꯋꯥꯔꯤ ꯂꯤꯈꯤꯗꯕ, ꯄꯥꯎ ꯇꯝꯈꯤꯗꯕꯁꯤꯗꯅꯤ ꯍꯦꯟꯅ ꯁꯣꯏꯔꯤꯕ꯫ ꯃꯈꯣꯏ ꯑꯅꯤꯃꯛ ꯑꯀꯤꯕꯅ ꯃꯥꯒꯤ ꯃꯥꯒꯤ ꯃꯁꯥ ꯄꯨꯝꯕ ꯀꯩꯅꯣꯝꯃ ꯇꯧꯔꯒ ꯂꯩꯔꯤ꯫ ꯑꯍꯜꯁꯤꯡꯅ ꯈꯜꯂꯤꯕꯅ ꯌꯨ ꯊꯛꯄ ꯍꯦꯟꯖꯤꯟꯈꯤꯕꯗꯒꯤ ꯑꯁꯨꯝꯅ ꯇꯧꯕꯅꯤ ꯍꯥꯏꯗꯨꯅ ꯈꯟꯕꯅꯤ꯫ ꯃꯈꯣꯏꯁꯨ ꯌꯥꯝꯅ ꯀꯟꯅ ꯂꯨꯒꯅꯤ ꯍꯥꯏꯕꯗꯤ ꯊꯧꯁꯥꯔꯨꯗꯦ꯫ ꯁꯥꯃꯣꯗꯤ ꯑꯃꯨꯛ ꯑꯃꯨꯛ ꯃꯥꯒꯤ ꯃꯁꯥꯗꯣ ꯐꯔ ꯐꯔ ꯍꯥꯏꯔꯛꯄ ꯃꯇꯝꯗ ꯃꯅꯥꯛꯇ ꯂꯩꯔꯤꯕ ꯃꯥꯏꯃꯨꯈꯣꯏ ꯆꯥꯎꯕꯈꯣꯏꯅ ꯐꯥꯅꯕ ꯍꯣꯠꯅꯕꯅꯤ, ꯐꯥꯕ ꯉꯝꯗꯦ꯫ ꯃꯈꯣꯏꯒꯤ ꯂꯥꯛꯂꯤꯕ ꯃꯔꯤ ꯃꯇꯥꯒꯤ ꯃꯤꯑꯣꯏꯁꯤꯡ ꯑꯗꯨꯅꯁꯨ ꯌꯥꯝꯅ ꯀꯟꯅ ꯐꯥꯅꯕ ꯍꯣꯠꯅꯩ, ꯑꯗꯨ ꯐꯥꯎꯕꯗ ꯐꯥꯕ ꯉꯝꯗꯦ꯫ ꯃꯥꯅ ꯐꯔ ꯐꯔ ꯍꯥꯏꯕꯗꯨ ꯎꯕꯗ ꯗꯣꯛꯇꯔꯅꯁꯨ ꯑꯗꯨꯝꯅ ꯍꯥꯏꯕꯗꯨ ꯇꯧꯗꯅꯕ ꯍꯥꯏꯗꯨꯅ ꯍꯤꯗꯥꯛ ꯀꯌꯥ ꯑꯃ ꯀꯥꯞꯄꯤ꯫ ꯑꯗꯨꯕꯨ ꯀꯥꯞꯂꯤ ꯍꯥꯏꯕꯇꯅꯤ, ꯄꯨꯝꯅꯃꯛ ꯑꯔꯦꯝꯕꯅꯤ꯫ ꯁꯥꯃꯨꯒꯤ ꯃꯁꯥꯗꯗꯤ ꯀꯔꯤꯃꯠꯇ ꯆꯪꯕ ꯉꯝꯗꯦ꯫ ꯉꯥꯏꯍꯥꯛꯇꯪꯒꯤ ꯃꯇꯨꯡꯗꯗꯤ ꯁꯥꯃꯨ ꯋꯥꯔꯕ ꯃꯥꯜꯂꯦ, ꯇꯞꯅ ꯇꯨꯝꯊꯈꯤ꯫ ꯃꯥꯅ ꯇꯨꯝꯊꯈꯤꯕꯗꯒꯤ ꯆꯥꯎꯕꯒ ꯃꯥꯏꯃꯨꯒꯁꯨ ꯃꯄꯥꯟꯂꯣꯝꯗ ꯊꯣꯔꯛꯑꯦ꯫ ꯑꯗꯨꯒ ꯃꯈꯣꯏ ꯑꯅꯤ ꯐꯝꯂꯒ ꯋꯥꯔꯤ ꯁꯥꯟꯅꯩ꯫ ꯆꯥꯎꯕꯅ ꯍꯥꯟꯅ ꯍꯥꯏꯔꯛꯏ, "ꯀꯃꯥꯏꯅ ꯇꯧꯁꯤꯒꯦ? ꯊꯧꯗꯣꯛ ꯑꯁꯤꯒꯤ ꯃꯔꯝꯗꯕꯨ ꯑꯁꯦꯡꯕ ꯍꯥꯏꯈꯤꯕꯅ ꯐꯔꯣꯏꯗ꯭ꯔꯥ?" ꯃꯥꯏꯃꯨꯅ ꯈꯨꯝꯃꯦ, "ꯑꯩꯁꯨ ꯈꯜꯂꯤꯕꯅꯦ, ꯑꯗꯨꯕꯨ ꯀꯔꯤ ꯍꯥꯏꯅ ꯍꯥꯏꯒꯅꯤ? ꯁꯥꯃꯨ ꯑꯩꯈꯣꯏꯒꯤ ꯑꯍꯜ ꯂꯃꯟꯁꯤꯡꯗ ꯍꯥꯏꯕ ꯃꯇꯝꯗ ꯃꯈꯣꯏꯅ ꯑꯩꯈꯣꯏꯕꯨ ꯑꯃꯨꯛ ꯂꯥꯟꯅ ꯈꯜꯂꯣꯏꯗ꯭ꯔꯥ?" ꯆꯥꯎꯕꯅ ꯈꯨꯝꯃꯦ, "ꯈꯜꯂꯣꯏ, ꯍꯥꯏꯗꯕ ꯌꯥꯗꯕꯅꯦ꯫ ꯗꯣꯛꯇꯔꯅ ꯍꯤꯗꯥꯛ ꯐꯅ ꯀꯥꯞꯂꯕꯁꯨ ꯃꯥꯒꯤ ꯃꯁꯥꯗ ꯂꯥꯏ ꯌꯥꯎꯕꯅꯤꯅ ꯄꯨꯝꯅꯃꯛ ꯑꯔꯦꯝꯕ ꯇꯥꯒꯅꯤ꯫ ꯁꯥꯃꯨ ꯑꯩꯈꯣꯏ ꯃꯃꯥꯗꯣ ꯑꯃꯨꯛꯇ ꯀꯧꯔꯛꯑꯣ, ꯑꯗꯨꯒ ꯍꯥꯏꯁꯦ꯫" ꯋꯥꯍꯩꯁꯦ ꯍꯥꯏꯔꯛꯄꯗꯒꯤ ꯃꯥꯏꯃꯨ ꯇꯞꯅ ꯆꯪꯈꯤ꯫ ꯑꯗꯨꯒ ꯁꯥꯃꯨꯒꯤ ꯃꯃꯥꯕꯨ ꯀꯧꯁꯤꯜꯂꯛꯑꯦ꯫ ꯁꯥꯃꯨꯒꯤ ꯃꯃꯥꯁꯨ ꯃꯥꯏꯃꯨ ꯑꯃꯗꯤ ꯆꯥꯎꯕꯒꯤ ꯃꯅꯥꯛꯇ ꯂꯥꯛꯑꯦ꯫ ꯃꯇꯝ ꯑꯗꯨꯗ ꯆꯥꯎꯕꯅ ꯍꯥꯟꯅ ꯇꯞꯅ ꯁꯥꯃꯨꯒꯤ ꯃꯃꯥꯗ ꯋꯥꯔꯤ ꯁꯥꯕ ꯍꯧꯔꯛꯑꯦ꯫ "ꯏꯃꯥ, ꯑꯩꯈꯣꯏꯅ ꯁꯨꯝ ꯈꯟꯕꯗ ꯁꯥꯃꯨꯒꯤ ꯑꯅꯥꯕꯁꯦ ꯂꯥꯏ ꯌꯥꯎꯔꯝꯒꯗꯕ ꯃꯥꯜꯂꯦ꯫" ꯋꯥꯍꯩꯗꯨ ꯇꯥꯕꯗ ꯃꯃꯥꯗꯨꯅ ꯌꯥꯝꯅ ꯉꯛꯅ ꯑꯁꯨꯝꯅ ꯈꯨꯝꯃꯦ, "ꯍꯥ? ꯑꯁꯦꯡꯕ ꯆꯨꯝꯕ꯭ꯔꯥꯅꯦ? ꯅꯈꯣꯏꯅ ꯆꯤꯡꯅꯕꯕꯨ ꯀꯔꯤ ꯀꯔꯤ ꯊꯣꯛꯈꯤꯕꯒꯦ? ꯑꯃꯨꯛꯇ ꯍꯥꯏꯌꯣ꯫ ꯏꯃꯥꯁꯨ ꯃꯥꯒꯤ ꯃꯑꯣꯡ ꯃꯇꯧ ꯑꯁꯦ ꯌꯥꯝꯅ ꯆꯤꯡꯅꯩ꯫ ꯗꯣꯛꯇꯔꯅ ꯍꯤꯗꯥꯛ ꯐꯅ ꯀꯥꯞꯂꯕꯁꯨ ꯃꯥꯒꯤ ꯃꯁꯥꯗ ꯀꯔꯤꯃꯠꯇ ꯆꯪꯗꯦ꯫ ꯑꯗꯨꯒ ꯃꯥꯅ ꯐꯔ ꯐꯔ ꯍꯥꯏꯔꯤꯕ ꯃꯥꯒꯤ ꯃꯤꯠꯌꯦꯡ ꯅꯥꯌꯦꯡ, ꯃꯥꯒꯤ ꯃꯑꯣꯡ ꯃꯇꯧ ꯑꯁꯦ ꯏꯃꯥꯁꯨ ꯌꯥꯝꯅ ꯆꯤꯡꯅꯩ꯫ ꯆꯥꯎꯕ, ꯑꯃꯨꯛꯀ ꯇꯝꯃꯨ꯫ ꯁꯥꯃꯨ ꯅꯈꯣꯏ ꯑꯍꯨꯝ ꯄꯨꯟꯕ ꯃꯇꯝꯗ ꯀꯔꯤ ꯊꯣꯛꯈꯤꯕꯒꯦ, ꯀꯔꯤ ꯊꯦꯡꯅꯈꯤꯕꯒꯦ? ꯑꯃꯨꯛꯇ ꯃꯌꯦꯛ ꯁꯦꯡꯅ ꯇꯝꯃꯨꯁꯦ꯫ ꯂꯥꯏ ꯍꯔꯥꯎꯕꯒꯤ ꯃꯅꯨꯡꯅꯒ ꯑꯣꯏꯔꯦ꯫ ꯏꯃꯥꯗꯤ ꯄꯥꯈꯠꯄꯅ ꯀꯩꯅꯣꯝꯃ ꯇꯧꯔꯕꯅꯦ꯫ ꯍꯥꯏꯌꯨ, ꯅꯈꯣꯏꯕꯨ ꯂꯥꯏꯒꯤ ꯂꯝꯒ ꯀꯥꯜꯂꯨꯕ꯭ꯔꯥꯕ?" ꯆꯥꯎꯕꯅ ꯈꯨꯝꯃꯦ, "ꯂꯥꯏ ꯂꯝ ꯀꯥꯜꯂꯨꯕ ꯅꯠꯇꯦ ꯏꯃꯥ꯫ ꯊꯧꯗꯣꯛ ꯑꯁꯦ ꯑꯩꯈꯣꯏ ꯑꯍꯨꯝꯗ ꯄꯨꯟꯅ ꯊꯦꯡꯅꯕꯅꯤ ꯏꯃꯥ꯫ ꯂꯥꯏ ꯍꯔꯥꯎꯐꯝꯗꯒꯤ ꯈꯔ ꯂꯥꯞꯊꯣꯛꯅ ꯂꯝꯄꯥꯛ ꯑꯃꯒꯤ ꯃꯌꯥꯗ ꯑꯩꯈꯣꯏ ꯑꯍꯨꯝ ꯐꯝꯂꯒ ꯂꯩꯕꯅꯤ꯫ ꯃꯇꯝ ꯑꯗꯨꯗ ꯀꯔꯤꯅꯣ ꯃꯁꯛ ꯈꯪꯗꯕ ꯐꯤꯉꯧ ꯁꯦꯠꯄꯤ ꯊꯋꯥꯏ ꯑꯃꯈꯛ ꯑꯩꯈꯣꯏ ꯑꯍꯨꯝꯒꯤ ꯇꯨꯡꯗ ꯂꯦꯞꯂꯝꯕꯅꯤ꯫ ꯑꯩꯈꯣꯏ ꯑꯍꯨꯝꯃꯛ ꯁꯛꯇꯝ ꯑꯗꯨ ꯎꯕꯗꯒꯤ ꯌꯥꯝꯅ ꯄꯥꯈꯠꯈꯤ꯫ ꯈꯪꯁꯨ ꯈꯪꯉꯦ꯫ ꯃꯥꯏꯃꯨ ꯏꯕꯥꯅꯤꯗꯤ ꯀꯟꯅ ꯀꯣꯟꯁꯤꯟꯅꯔꯒ ꯂꯩꯔꯝꯃꯤ꯫ ꯃꯇꯝ ꯑꯁꯤꯗꯅꯤ ꯃꯔꯨꯞ ꯁꯥꯃꯣꯗꯤ ꯀꯟꯅ ꯆꯦꯟꯈꯤ꯫ ꯃꯥꯅ ꯆꯦꯟꯈꯤꯕꯗꯒꯤ ꯉꯥꯏꯍꯥꯛꯇꯪ ꯂꯩꯔꯒꯗꯤ ꯃꯥꯏꯃꯨ ꯏꯕꯥꯅꯤꯅ ꯃꯥꯕꯨ ꯇꯥꯜꯂꯦ꯫ ꯑꯗꯨꯕꯨ ꯃꯍꯥꯛꯇꯤ ꯇꯨꯔꯦꯟ ꯈꯣꯡꯅꯨꯡꯒꯤ ꯒꯨꯍꯥ ꯑꯃꯒꯤ ꯃꯌꯥꯗꯅꯦ ꯃꯆꯤꯟꯗꯒꯤ ꯀꯣꯡꯒꯣꯜ ꯀꯌꯥ ꯑꯃ ꯑꯣꯔꯒ ꯇꯥꯔꯒ ꯂꯩꯔꯝꯃꯤ ꯏꯃꯥ꯫ ꯑꯩꯈꯣꯏꯁꯨ ꯑꯁꯦꯡꯕꯁꯤꯡ ꯑꯁꯦ ꯏꯃꯥꯈꯣꯏꯗ ꯍꯥꯏꯒꯦ ꯈꯟꯕꯅꯤ꯫ ꯑꯗꯨꯕꯨ ꯏꯃꯥꯈꯣꯏꯅ ꯀꯔꯤ ꯍꯥꯏꯔꯛꯀꯅꯤ, ꯀꯔꯤ ꯇꯧꯔꯛꯀꯅꯤ ꯈꯟꯕꯗꯒꯤ ꯍꯥꯏꯗꯣꯛꯇꯕꯅꯤ꯫ ꯏꯃꯥ, ꯑꯩꯈꯣꯏꯅ ꯁꯨꯝ ꯈꯟꯕꯗ ꯃꯍꯥꯛꯁꯦ ꯂꯥꯏ ꯑꯣꯏꯔꯝꯒꯅꯤ, ꯂꯥꯏ ꯑꯣꯛꯅꯕ ꯍꯥꯏꯕꯗꯨ ꯇꯧꯔꯝꯒꯅꯤ ꯏꯃꯥ꯫ ꯃꯃꯥꯅ ꯈꯨꯝꯃꯦ, "ꯁꯣꯏꯔꯔꯣꯏ, ꯅꯈꯣꯏꯅ ꯍꯥꯏꯔꯤꯕ ꯋꯥꯁꯦ ꯇꯁꯦꯡꯅꯃꯛ ꯆꯨꯝꯒꯅꯤ꯫ ꯂꯥꯏ ꯍꯔꯥꯎꯕꯒꯤ ꯃꯅꯨꯡꯁꯦ ꯗꯁꯥ ꯄꯥꯡꯗ꯭ꯔꯕꯗꯤ ꯈꯨꯗꯣꯡꯊꯤꯕꯁꯨ ꯌꯥꯝꯅ ꯇꯥꯒꯜꯂꯤ ꯍꯥꯏꯅꯩ꯫ ꯅꯈꯣꯏꯕꯨ ꯍꯥꯟꯅꯅ ꯐꯖꯅ ꯑꯁꯦꯡꯕꯁꯤꯡ ꯑꯗꯨꯕꯨ ꯍꯥꯏꯔꯛꯄ ꯌꯥꯗꯕ꯭ꯔꯥꯕ? ꯀꯥꯟꯅꯗꯦ, ꯑꯩ ꯁꯥꯃꯣꯒꯤ ꯃꯄꯥꯗ ꯋꯥꯔꯤ ꯁꯥꯒꯦ, ꯑꯗꯨꯒ ꯀꯔꯤ ꯀꯝꯗꯧꯁꯤꯒꯦ ꯍꯥꯏꯕꯗꯣ ꯑꯩ ꯑꯃꯨꯛꯀ ꯇꯧꯒꯦ꯫" ꯑꯁꯨꯝꯅ ꯍꯥꯏꯔꯝꯂꯒ ꯁꯥꯃꯣꯒꯤ ꯃꯃꯥ ꯑꯗꯣ ꯌꯥꯝꯅ ꯊꯨꯅ ꯆꯪꯈꯤ꯫ ꯑꯗꯨꯒ ꯆꯥꯎꯕ ꯑꯃꯗꯤ ꯃꯥꯏꯃꯨꯁꯨ ꯃꯃꯥꯒ ꯇꯨꯡ ꯏꯟꯅꯔꯒ ꯂꯥꯛꯂꯦ꯫ ꯍꯧꯖꯤꯛꯇꯤ ꯊꯣꯛꯂꯤꯕ ꯊꯧꯗꯣꯛ ꯑꯁꯤꯒꯤ ꯃꯔꯝꯗ ꯃꯈꯣꯏꯅ ꯋꯥꯔꯤ ꯈꯨꯗꯤꯡꯃꯛ ꯂꯤꯕꯗꯒꯤ ꯃꯈꯣꯏꯒꯤ ꯃꯔꯤ ꯃꯇꯥ, ꯏꯃꯨꯡ ꯃꯅꯨꯡꯒꯤ ꯃꯤꯑꯣꯏꯁꯤꯡ ꯂꯣꯏꯅ ꯈꯪꯂꯦ꯫ ꯀꯔꯤ ꯀꯃꯥꯏꯅ ꯇꯧꯁꯤꯒꯦ ꯍꯥꯏꯗꯨꯅ ꯋꯥꯔꯤ ꯀꯌꯥ ꯑꯃ ꯈꯟꯅꯔꯦ꯫ ꯉꯥꯏꯍꯥꯛꯇꯪꯒꯤ ꯃꯇꯨꯡꯗ ꯑꯃꯨꯛ ꯁꯥꯃꯣꯒꯤ ꯃꯃꯥꯒ ꯃꯄꯥꯒꯅ ꯃꯆꯥꯅꯨꯄꯥꯕꯨ ꯌꯦꯡꯂꯤꯕ ꯗꯣꯛꯇꯔ ꯑꯗꯨꯒꯤ ꯃꯅꯥꯛ ꯇꯝꯅ ꯆꯪꯂꯛꯏ꯫ ꯑꯗꯨꯒ ꯋꯥꯔꯤ ꯈꯨꯗꯤꯡꯃꯛ ꯂꯣꯏꯅ ꯁꯥꯔꯦ꯫ ꯗꯣꯛꯇꯔꯅꯁꯨ ꯄꯥꯎꯇꯥꯛ ꯀꯌꯥ ꯑꯃ ꯄꯤꯔꯦ꯫ ꯑꯗꯨꯒ ꯃꯈꯥ ꯇꯥꯅꯁꯨ ꯑꯁꯨꯝꯅ ꯍꯥꯏꯔꯛꯑꯦ, "ꯅꯈꯣꯏꯅ ꯂꯥꯏ ꯇꯤꯟ ꯌꯥꯎꯔꯝꯕꯒꯤꯗꯃꯛ ꯆꯤꯡꯅꯩ ꯍꯥꯏꯕꯒꯤꯗꯤ ꯌꯦꯡꯉꯨ, ꯀꯩꯁꯨꯝ ꯀꯥꯏꯗꯦ꯫ ꯑꯗꯨꯕꯨ ꯑꯩꯈꯣꯏꯁꯨ ꯑꯩꯈꯣꯏꯅ ꯉꯝꯕ ꯊꯥꯛꯇꯗꯤ ꯐꯖꯅ ꯍꯣꯠꯅꯒꯦ꯫ ꯂꯥꯏ ꯇꯤꯟ ꯈꯨꯔꯨꯝꯕ ꯍꯥꯏꯕꯁꯦ ꯊꯥꯏꯅꯉꯩꯒꯤ ꯋꯥꯅꯤ꯫ ꯍꯧꯖꯤꯛꯇꯤ ꯗꯣꯛꯇꯔꯅ ꯉꯝꯗꯕ ꯀꯩꯁꯨꯝ ꯂꯩꯇꯕꯅꯤ꯫ ꯑꯗꯨꯕꯨ ꯅꯈꯣꯏꯅ ꯌꯥꯝꯅ ꯅꯨꯡꯉꯥꯏꯇ꯭ꯔꯕꯗꯤ ꯑꯅꯥꯕꯁꯦ ꯗꯤꯁꯆꯥꯔꯖ ꯇꯧꯕꯤꯔꯒꯦ꯫" ꯋꯥꯍꯩꯗꯨ ꯍꯥꯏꯔꯛꯄꯗ ꯁꯥꯃꯣꯒꯤ ꯃꯄꯥꯁꯨ ꯑꯃꯨꯛ ꯅꯨꯡꯉꯥꯏꯇ꯭ꯔ ꯃꯥꯜꯂꯦ꯫ ꯃꯄꯥꯅ ꯐꯖꯅ ꯍꯥꯏꯖꯔꯝꯃꯤ, "ꯗꯣꯛꯇꯔ, ꯑꯅꯥꯕꯁꯦ ꯐꯖꯅ ꯃꯨꯟꯅ ꯌꯦꯡꯕꯤꯌꯨ꯫ ꯑꯩꯈꯣꯏꯁꯨ ꯀꯔꯤꯅꯣ ꯍꯥꯏꯕꯗꯣ ꯍꯥꯏꯐꯝ ꯈꯪꯗ꯭ꯔꯦ꯫ ꯏꯆꯥꯕꯨ ꯐꯍꯟꯅꯤꯡꯕꯅ ꯃꯃꯥꯒ ꯑꯩꯒꯁꯦ ꯉꯥꯎꯔꯦ꯫ ꯗꯣꯛꯇꯔꯅ ꯀꯟꯅ ꯍꯣꯠꯅꯕꯤꯗꯨꯅ ꯑꯃꯨꯛꯇ ꯐꯍꯟꯕꯤꯌꯨ꯫ ꯄꯩꯁꯥꯒꯤꯗꯤ ꯆꯪꯅꯤꯡꯕ ꯆꯪꯁꯅꯨ, ꯏꯆꯥ ꯐꯔꯒ ꯂꯣꯏꯔꯦ꯫ ꯑꯁꯨꯝꯅ ꯃꯄꯥꯗꯨꯅ ꯐꯖꯅ ꯍꯥꯏꯖꯕꯗꯒꯤ ꯗꯣꯛꯇꯔꯅꯁꯨ ꯊꯥꯖꯕ ꯀꯌꯥ ꯑꯃ ꯄꯤꯔꯝꯃꯤ꯫ ꯃꯈꯣꯏꯅ ꯑꯅꯥꯕ ꯐꯍꯟꯒꯅꯤ ꯍꯥꯏꯗꯨꯅ ꯌꯥꯝꯅ ꯀꯟꯅ ꯂꯥꯌꯦꯡꯂꯝꯃꯤ꯫ ꯅꯣꯡꯃ ꯅꯤꯅꯤ ꯑꯁꯦ ꯁꯥꯃꯨ ꯍꯣꯁꯄꯤꯇꯥꯜꯗ ꯀꯔꯤꯃꯠꯇ ꯒ꯭ꯌꯥꯟ ꯇꯥꯗꯅ ꯑꯗꯨꯝ ꯂꯩꯔꯝꯃꯤ꯫ ꯃꯃꯥꯟꯅꯕ ꯑꯅꯤꯅ ꯃꯥꯒꯤ ꯁꯦꯕꯥ ꯇꯧꯗꯨꯅ ꯁꯪꯂꯦ꯫ ꯁꯥꯃꯨꯒꯤ ꯃꯃꯥꯒ ꯃꯄꯥꯒꯗꯤ ꯌꯨꯝꯗ ꯃꯔꯛ ꯃꯔꯛꯇ ꯆꯠꯂꯤ꯫ ꯑꯗꯨꯒ ꯆꯥꯎꯕ ꯑꯃꯗꯤ ꯃꯥꯏꯃꯨꯗꯤ ꯁꯥꯃꯨꯒꯤ ꯃꯅꯥꯛꯇꯒꯤꯁꯨ ꯍꯦꯟꯗꯣꯛꯇꯦ꯫ ꯃꯃꯥꯟꯅꯕ ꯑꯁꯤꯅ ꯒ꯭ꯌꯥꯟ ꯇꯥꯔꯕꯗꯤ, ꯃꯥꯅ ꯐꯔꯕꯗꯤ ꯍꯥꯏꯗꯨꯅ ꯑꯗꯨꯝ ꯁꯪꯉꯤ, ꯁꯦꯕꯥ ꯇꯧꯔꯤ꯫ ꯑꯁꯨꯝꯅ ꯅꯨꯃꯤꯠ ꯅꯤꯅꯤ ꯍꯨꯝꯅꯤ ꯑꯃꯁꯨ ꯑꯗꯨꯝ ꯍꯧꯈꯤ꯫ ꯃꯊꯪꯒꯤ ꯃꯔꯤꯅꯤ ꯆꯟꯕꯒꯤ ꯅꯨꯃꯤꯗꯥꯡ ꯑꯁꯤꯗꯅꯤ ꯌꯥꯝꯅ ꯁꯥꯊꯤꯕ, ꯑꯉꯛꯄ, ꯑꯀꯤꯕ ꯊꯧꯗꯣꯛ ꯑꯃ ꯊꯣꯛꯄ ꯍꯧꯔꯛꯈꯤ꯫ ꯅꯨꯃꯤꯗꯥꯡꯒꯤ ꯃꯇꯝꯗꯨꯗ ꯆꯥꯎꯕꯅ ꯁꯥꯃꯨꯕꯨ ꯐꯖꯅ ꯊꯦꯝꯂꯒ ꯆꯥꯛ ꯄꯤꯖꯅꯕ ꯇꯧꯔꯝꯃꯤ꯫ ꯁꯥꯃꯨꯒꯤ ꯃꯃꯥꯗꯤ ꯍꯣꯁꯄꯤꯇꯥꯜꯗ ꯂꯥꯛꯇ꯭ꯔꯦ꯫ ꯃꯥꯗꯤ ꯃꯌꯨꯝꯗ ꯂꯩꯍꯧꯏ꯫ ꯃꯄꯥꯕꯨꯡꯕꯨꯗꯤ ꯂꯥꯛꯑꯦ꯫ ꯃꯄꯥꯕꯨꯡꯁꯨ ꯀ꯭ꯋꯥ ꯆꯥꯔꯨꯒꯦ ꯍꯥꯏꯗꯨꯅ ꯊꯣꯛꯈꯤꯕ ꯃꯇꯥꯡꯅꯤ꯫ ꯑꯁꯨꯝꯅ ꯆꯥꯎꯕꯅ ꯇꯞꯅ ꯇꯞꯅ ꯆꯥꯛ ꯏꯟꯅꯕ ꯇꯧꯔꯤꯉꯩ ꯃꯇꯝ ꯑꯁꯤꯗꯅꯤ ꯃꯃꯥꯟꯅꯕ ꯁꯥꯃꯨ ꯆꯥꯎꯕꯗ ꯃꯨꯟꯅ ꯌꯦꯡꯂꯛꯑꯦ꯫ ꯑꯗꯨꯒ ꯃꯥꯒꯤ ꯅꯥꯀꯟꯗ ꯐꯝꯂꯤꯕ ꯃꯥꯏꯃꯨꯗꯁꯨ ꯑꯃꯨꯛ ꯃꯨꯟꯅ ꯌꯦꯡꯂꯛꯑꯦ꯫ ꯃꯥꯏꯃꯨꯅ ꯃꯇꯧ ꯑꯗꯨ ꯎꯕꯗ ꯌꯥꯝꯅ ꯇꯞꯅ ꯍꯥꯏꯔꯝꯃꯤ, "ꯁꯥꯃꯨ, ꯀꯩꯗꯧꯔꯒꯦ ꯅꯪꯕꯨ? ꯑꯩꯉꯣꯟꯗ ꯃꯨꯟꯅ ꯌꯦꯡꯂꯤꯗꯨꯕꯨ ꯅꯪꯕꯨ ꯀꯔꯤ ꯇꯧꯔꯒꯦ?" ꯁꯥꯃꯨ ꯀꯔꯤꯃꯠꯇ ꯈꯨꯝꯗꯦ꯫ ꯃꯥꯏꯃꯨꯗꯨ ꯃꯤꯠ ꯀꯨꯞꯇꯕ ꯃꯈꯩ ꯑꯗꯨꯝ ꯌꯦꯡꯉꯤ꯫ ꯑꯗꯨꯒ ꯑꯃꯨꯛꯁꯨ ꯅꯣꯛꯐꯦꯠ ꯅꯣꯛꯐꯦꯠ ꯇꯧꯔꯛꯑꯦ꯫ ꯆꯥꯎꯕꯅ ꯑꯃꯨꯛ ꯍꯪꯂꯤ, "ꯁꯥꯃꯨ, ꯅꯪꯕꯨ ꯀꯩꯗꯧꯔꯒꯦ? ꯁꯦ, ꯌꯥꯗꯨ ꯀꯥꯊꯣꯛꯑꯣ꯫ ꯑꯩꯅ ꯏꯜꯂꯤꯕ ꯆꯥꯛꯁꯦ ꯑꯃꯨꯛꯀ ꯆꯥꯎꯁꯦ꯫" ꯑꯁꯨꯝꯅ ꯍꯥꯏꯔꯒ ꯆꯥꯛ ꯆꯥꯛꯈꯨꯝ ꯑꯃꯅꯤ ꯃꯃꯥꯟꯅꯕ ꯁꯥꯃꯨꯗ ꯏꯜꯂꯦ꯫ ꯁꯥꯃꯨꯁꯨ ꯑꯍꯥꯟꯕ ꯃꯇꯝꯗꯗꯤ ꯑꯗꯨꯝ ꯆꯥꯔꯝꯃꯤ꯫ ꯉꯥꯏꯍꯥꯛꯇꯪꯒꯤ ꯃꯇꯨꯡꯗꯒꯤꯗꯤ ꯀꯔꯤ ꯐꯥꯎꯔꯛꯄꯅꯣ ꯈꯪꯗꯦ, ꯃꯥꯒꯤ ꯃꯆꯤꯟ ꯑꯗꯨꯅ ꯆꯥꯎꯕꯒꯤ ꯃꯈꯨꯠ ꯑꯗꯨꯕꯨ ꯀꯟꯅ ꯆꯤꯛꯏ꯫ ꯆꯥꯎꯕꯁꯨ ꯆꯩꯅꯥꯈꯣꯜ ꯑꯗꯨ ꯈꯥꯡꯕ ꯉꯝꯗꯕꯗꯒꯤ ꯀꯟꯅ ꯍꯧꯅ ꯂꯥꯎꯔꯛꯏ꯫ ꯑꯗꯨꯒ ꯁꯥꯃꯨꯒꯤ ꯃꯆꯤꯟꯅ ꯆꯤꯛꯂꯤꯕ ꯈꯨꯠ ꯑꯗꯨꯕꯨ ꯂꯧꯊꯣꯛꯅꯕ ꯍꯣꯠꯅꯩ꯫ ꯃꯃꯥꯟꯅꯕ ꯃꯥꯏꯃꯨꯁꯨ ꯄꯥꯈꯠꯄꯣꯏ ꯀꯤꯕꯣꯏ ꯁꯥꯃꯨꯒꯤ ꯃꯆꯤꯟꯗꯒꯤ ꯆꯥꯎꯕꯒꯤ ꯃꯈꯨꯠ ꯑꯗꯨ ꯆꯤꯛꯂꯤꯕꯗꯣ ꯐꯨꯛꯇꯣꯛꯅꯕ ꯍꯣꯠꯅꯩ꯫ ꯉꯥꯏꯍꯥꯛꯇꯪꯒꯤ ꯃꯇꯨꯡꯗꯗꯤ ꯂꯧꯊꯣꯛꯄ ꯉꯝꯂꯦ꯫ ꯑꯇꯣꯞꯄ ꯊꯪꯅꯕꯗ ꯂꯩꯔꯤꯕ ꯑꯅꯥꯕꯁꯤꯡ ꯑꯗꯨꯒꯤ ꯃꯤꯑꯣꯏꯁꯤꯡꯅ "ꯀꯩꯗꯧꯔꯦ, ꯀꯩꯗꯧꯔꯦ?" ꯍꯥꯏꯗꯨꯅ ꯋꯥ ꯀꯌꯥ ꯑꯃ ꯍꯪꯉꯤ꯫ ꯑꯗꯨꯕꯨ ꯃꯥꯏꯃꯨꯒ ꯆꯥꯎꯕꯒꯗꯤ ꯋꯥ ꯂꯣꯠꯂꯦ꯫ "ꯀꯩꯁꯨꯝ ꯇꯧꯗꯦ" ꯍꯥꯏꯗꯨꯅ ꯈꯨꯝꯃꯤ꯫ ꯁꯥꯃꯣꯁꯨ ꯃꯈꯥ ꯇꯥꯅ ꯆꯥꯛ ꯆꯥꯈꯤꯗ꯭ꯔꯦ꯫ ꯃꯃꯥꯟꯅꯕ ꯑꯣꯏꯕꯅꯤꯅ ꯃꯥꯅ ꯑꯗꯨꯝꯅ ꯐꯅ ꯇꯧꯔꯕꯁꯨ ꯆꯥꯎꯕ ꯑꯃꯗꯤ ꯃꯥꯏꯃꯨꯅ ꯁꯥꯃꯣꯗ ꯍꯪꯉꯦ, "ꯁꯥꯃꯣ, ꯅꯪꯕꯨ ꯒ꯭ꯌꯥꯟ ꯇꯥꯔꯕ꯭ꯔꯥ? ꯁꯦ, ꯑꯃꯨꯛꯇ ꯒ꯭ꯌꯥꯟ ꯇꯥꯎꯁꯦ꯫ ꯅꯪꯕꯨ ꯀꯔꯤ ꯇꯧꯔꯒꯦꯕ? ꯑꯃꯨꯛꯇ ꯍꯥꯏꯌꯨ, ꯑꯃꯨꯛꯇ ꯍꯥꯏꯌꯨ ꯍꯥꯏꯕꯅꯦ꯫" ꯋꯥꯍꯩꯗꯣ ꯍꯥꯏꯔꯛꯄꯗ ꯁꯥꯃꯣꯅ ꯑꯃꯨꯛ ꯇꯞꯅ ꯈꯨꯝꯃꯦ, "ꯑꯩꯉꯣꯟꯗ ꯋꯥ ꯑꯃꯇ ꯍꯥꯏꯔꯛꯀꯅꯨ꯫ ꯑꯩ ꯉꯥꯏꯍꯥꯛꯀ ꯇꯨꯝꯒꯦ꯫" ꯑꯁꯨꯝꯅ ꯍꯥꯏꯔꯒ ꯁꯥꯃꯣ ꯇꯞꯅ ꯇꯨꯝꯊꯈꯤ꯫ ꯆꯥꯎꯕ ꯑꯃꯗꯤ ꯃꯥꯏꯃꯨ ꯀꯔꯤ ꯍꯥꯏꯒꯅꯤ? ꯁꯥꯃꯣꯅ ꯃꯤꯔꯣꯟ ꯇꯥꯗꯕꯅꯤꯅ ꯃꯥꯕꯨ ꯒ꯭ꯌꯥꯟ ꯇꯥꯍꯟꯅꯕ, ꯃꯥꯕꯨ ꯐꯅꯕ ꯍꯣꯠꯅꯕ ꯃꯇꯝꯗ ꯍꯦꯟꯅ ꯋꯥꯔꯝꯃꯤ꯫ ꯅꯨꯃꯤꯗꯥꯡ ꯑꯗꯨꯁꯨ ꯑꯅꯥꯕꯒꯤ ꯃꯅꯥꯛꯇ ꯃꯤ ꯇꯨꯝꯕ ꯃꯇꯝꯗ ꯃꯤ ꯑꯃꯗꯒꯤꯁꯨ ꯍꯦꯟꯅ ꯇꯨꯝꯍꯜꯂꯝꯗꯦ꯫ ꯃꯃꯥꯡꯗꯗꯤ ꯁꯥꯃꯣꯒꯤ ꯃꯄꯥꯕꯨꯡꯅ ꯑꯗꯨꯝ ꯁꯪꯕꯅꯤ꯫ ꯑꯗꯨꯕꯨ ꯉꯁꯤꯗꯤ ꯃꯍꯥꯛꯁꯨ ꯀ꯭ꯋꯥ ꯆꯥꯕꯅꯤ ꯍꯥꯏꯗꯨꯅ ꯊꯣꯛꯈꯤꯕꯗꯒꯤ ꯌꯨꯝꯗ ꯍꯜꯂꯦ ꯍꯥꯏꯗꯨꯅ ꯀꯣꯟꯅꯊꯪꯗ ꯐꯣꯟ ꯇꯧꯔꯛꯈꯤ꯫ ꯍꯧꯖꯤꯛꯇꯤ ꯆꯥꯎꯕ ꯅꯠꯇ꯭ꯔꯒ ꯃꯥꯏꯃꯨꯅ ꯃꯃꯥꯟꯅꯕ ꯁꯥꯃꯣꯕꯨ ꯁꯪꯕ ꯇꯥꯔꯦ꯫ ꯃꯥꯏꯃꯨꯗꯤ ꯍꯦꯟꯅ ꯀꯤꯔꯝꯃꯤ꯫ ꯅꯨꯃꯤꯗꯥꯡ ꯆꯨꯞꯄ ꯑꯃ ꯃꯃꯥꯟꯅꯕ ꯁꯥꯃꯣꯕꯨ ꯀꯔꯝꯅ ꯁꯪꯒꯅꯤ? ꯃꯅꯥꯛꯇ ꯇꯨꯝꯂꯤꯉꯩ ꯁꯥꯃꯣꯅ ꯃꯉꯣꯟꯗ ꯀꯔꯤ ꯇꯧꯔꯛꯀꯅꯤ? ꯃꯉꯣꯟꯗ ꯌꯥꯜꯂꯛꯀꯗ꯭ꯔꯥ, ꯆꯤꯛꯂꯛꯀꯗ꯭ꯔꯥ, ꯈꯣꯠꯂꯛꯀꯗ꯭ꯔꯥ? ꯑꯁꯤꯒꯨꯝꯕ ꯋꯥꯈꯜ ꯀꯌꯥ ꯑꯃ ꯈꯟꯕꯗꯨꯅ ꯃꯍꯥꯛ ꯍꯦꯟꯅꯁꯨ ꯄꯥꯈꯠꯂꯝꯃꯤ꯫ ꯃꯃꯥꯟꯅꯕ ꯆꯥꯎꯕꯗ ꯃꯥꯅ ꯍꯥꯏꯔꯝꯃꯤ, "ꯆꯥꯎꯕ, ꯉꯁꯤꯒꯤ ꯑꯍꯤꯡꯁꯤꯗꯤ ꯅꯪꯒ ꯇꯨꯝꯃꯤꯟꯅꯧ, ꯑꯩ ꯃꯄꯥꯟꯗ ꯂꯩꯒꯦ꯫" ꯆꯥꯎꯕꯅ ꯑꯃꯨꯛ ꯈꯨꯝꯃꯤ, "ꯍꯣꯏ, ꯑꯩꯒ ꯇꯨꯝꯂꯒꯦ꯫ ꯑꯗꯣ ꯅꯪꯕꯨ ꯅꯇꯣꯝꯇꯃꯛ ꯃꯄꯥꯟꯗ ꯇꯨꯝꯕꯗꯨꯕꯨ ꯅꯨꯡꯉꯥꯏꯒꯗ꯭ꯔꯥ? ꯀꯅꯥꯒ ꯇꯨꯝꯒꯦ ꯍꯥꯏꯅꯣ?" ꯃꯥꯏꯃꯨꯅ ꯈꯨꯝꯃꯤ, "ꯑꯗꯨꯒꯤꯗꯤ ꯌꯥꯅꯤꯗ, ꯑꯇꯣꯞꯄ ꯃꯤꯁꯨ ꯃꯄꯥꯟꯗ ꯃꯌꯥꯝ ꯂꯩꯔꯝꯒꯅꯤ, ꯃꯈꯣꯏꯒꯤ ꯃꯅꯥꯛꯇ ꯇꯨꯝꯂꯒ ꯂꯣꯏꯔꯦ꯫" ꯑꯁꯨꯝꯅ ꯃꯈꯣꯏ ꯑꯅꯤ ꯉꯥꯏꯍꯥꯛꯇꯪ ꯋꯥꯔꯤ ꯁꯥꯔꯝꯂꯒ ꯃꯥꯏꯃꯨ ꯃꯄꯥꯟꯂꯣꯝꯗ ꯊꯣꯔꯛꯑꯦ꯫ ꯑꯗꯨꯒ ꯆꯥꯎꯕꯗꯤ ꯃꯃꯥꯟꯅꯕ ꯁꯥꯃꯣꯕꯨ ꯁꯪꯂꯒ ꯑꯗꯨꯝ ꯂꯩꯍꯧꯔꯤ꯫ ꯅꯨꯃꯤꯗꯥꯡꯒꯤ ꯃꯇꯝꯁꯨ ꯐꯅꯌꯥꯝ ꯊꯦꯡꯖꯤꯜꯂꯛꯂꯦ꯫ ꯄꯨꯡ 11:30, 12 ꯇꯥꯔꯛꯀꯗꯧꯔꯦ꯫ ꯁꯥꯃꯣꯅ ꯂꯩꯔꯤꯕ ꯃꯥꯒꯤ ꯋꯥꯔꯗ ꯑꯗꯨꯒꯤ ꯑꯅꯥꯕ ꯃꯤꯁꯤꯡ, ꯁꯦꯕꯥ ꯇꯧꯕ ꯃꯤꯁꯤꯡꯁꯨ ꯂꯣꯏꯅ ꯇꯨꯝꯊꯈꯤꯕ ꯃꯇꯥꯡꯅꯤ꯫ ꯆꯥꯎꯕꯁꯨ ꯑꯗꯨꯝ ꯂꯩꯔꯝꯕꯗꯒꯤ ꯃꯍꯥꯛ ꯁꯥꯃꯣꯒꯤ ꯃꯅꯥꯛꯇ ꯌꯥꯝꯅ ꯅꯛꯅ ꯑꯗꯨꯝ ꯇꯨꯝꯊꯔꯝꯃꯤ꯫ ꯃꯇꯥꯡ ꯑꯁꯤꯗꯅꯤ ꯁꯥꯃꯣ ꯇꯞꯅ ꯃꯤꯠ ꯄꯥꯡꯊꯣꯔꯛꯏ꯫ ꯑꯗꯨꯒ ꯆꯥꯎꯕꯒꯤ ꯃꯥꯏꯊꯣꯡ ꯑꯗꯨꯕꯨ ꯇꯞꯅ ꯇꯞꯅ ꯅꯥꯟꯕ ꯍꯧꯔꯛꯏ꯫ ꯆꯥꯎꯕꯁꯨ ꯏꯁꯤꯁꯤꯅ ꯇꯨꯝꯈꯤꯕ ꯃꯇꯥꯡ ꯑꯣꯏꯕꯅ ꯑꯗꯨꯝꯅ ꯁꯥꯃꯣꯅ ꯅꯥꯜꯂꯤꯕꯗꯣ ꯀꯩꯁꯨꯝ ꯈꯪꯗꯦ꯫ ꯉꯥꯏꯍꯥꯛꯇꯪꯒꯤ ꯃꯇꯨꯡꯗꯗꯤ ꯁꯥꯃꯣꯟ ꯑꯁꯣꯝ ꯅꯥꯂꯝꯕꯗꯒꯤ ꯆꯥꯎꯕꯒꯤ ꯃꯅꯥꯀꯣꯡ ꯑꯃꯗꯤ ꯃꯁꯝꯗ ꯄꯥꯏꯗꯨꯅ ꯈꯪꯆꯤꯡ ꯈꯪꯆꯤꯡ ꯆꯤꯡꯕ ꯍꯧꯔꯛꯏ꯫ ꯑꯗꯣꯝꯅ ꯆꯤꯡꯂꯛꯄꯗꯒꯤ ꯆꯥꯎꯕ ꯃꯤꯠꯁꯤꯜꯂꯛꯏ꯫ ꯃꯤꯠꯁꯤꯜꯂꯛꯄ ꯃꯇꯝꯗ ꯆꯥꯎꯕꯅ ꯁꯥꯃꯣꯒꯤ ꯃꯑꯣꯡ ꯃꯇꯧ ꯑꯗꯨꯕꯨ ꯎꯕꯗ ꯈꯪꯄ꯭ꯔꯦꯛ ꯈꯪꯉꯤ꯫ ꯆꯥꯎꯕꯅ ꯌꯥꯝꯅ ꯉꯛꯅ ꯑꯁꯨꯝꯅ ꯍꯪꯉꯤ, "ꯁꯥꯃꯣ, ꯀꯩꯗꯧꯔꯒꯦ ꯅꯪꯕꯣ? ꯇꯨꯝꯕ ꯌꯥꯗ꯭ꯔꯕꯣ? ꯉꯥꯏꯍꯥꯛꯀ ꯇꯨꯝꯊꯣꯛꯁꯦ꯫ ꯑꯁ, ꯑꯩꯗꯤ ꯅꯪꯒꯤ ꯃꯑꯣꯡ ꯅꯇꯧ ꯑꯁꯦ ꯌꯥꯝꯅ ꯄꯥꯈꯠꯂꯦ꯫ ꯈꯪꯁꯨ ꯈꯪꯉꯦ꯫" ꯑꯗꯨꯝꯅ ꯍꯥꯏꯔꯛꯄ ꯃꯇꯝꯗ ꯁꯥꯃꯣꯅ ꯋꯥꯗꯤ ꯑꯃꯠꯇ ꯍꯥꯏꯗꯅ ꯃꯥꯒꯤ ꯅꯣꯛꯐꯦꯠ ꯇꯧꯕ ꯃꯥꯏꯊꯣꯡꯗꯨꯅ ꯃꯃꯥꯟꯅꯕ ꯆꯥꯎꯕꯗ ꯃꯨꯟꯅ ꯌꯦꯡꯉꯤ꯫ ꯃꯥꯒꯤ ꯃꯤꯠꯌꯦꯡ ꯅꯥꯌꯦꯡ ꯑꯗꯨ ꯎꯕꯗ ꯆꯥꯎꯕ ꯑꯃꯨꯛ ꯍꯦꯟꯅ ꯀꯤꯔꯝꯃꯤ, ꯄꯥꯈꯠꯂꯝꯃꯤ꯫ ꯃꯥꯅ ꯀꯤꯅ ꯀꯤꯅ ꯄꯥꯈꯠ ꯄꯥꯈꯠꯅ ꯃꯃꯥꯟꯅꯕ ꯁꯥꯃꯣꯗ ꯑꯁꯨꯝꯅ ꯍꯥꯏꯔꯝꯃꯤ, "ꯁꯥꯃꯣ, ꯀꯩꯅꯣ ꯅꯪꯅ ꯇꯧꯔꯤꯗꯨꯕꯣ? ꯑꯗꯨꯝꯅ ꯇꯧꯔꯛꯀꯅꯨ꯫ ꯇꯨꯝꯕ ꯌꯥꯗ꯭ꯔꯕ ꯅꯪꯕꯣ? ꯇꯨꯃꯤꯟ ꯇꯨꯝꯃꯨ꯫ ꯅꯪꯅ ꯑꯗꯨꯝꯅ ꯃꯨꯟꯅ ꯌꯦꯡꯂꯛꯄꯗꯣ ꯑꯩ ꯀꯩꯅꯣꯝꯃ ꯇꯧꯏ꯫ ꯌꯥꯝ ꯄꯥꯈꯠꯂꯦꯕ꯫ ꯁꯦ, ꯌꯦꯡꯂꯛꯀꯅꯨ ꯍꯥꯏꯕꯅꯦ꯫" ꯑꯗꯨꯝꯅ ꯍꯟꯖꯤꯟ ꯍꯟꯖꯤꯟ ꯆꯥꯎꯕꯅ ꯀꯤꯅ ꯀꯤꯅ ꯃꯃꯥꯟꯅꯕ ꯁꯥꯃꯣꯗ ꯋꯥ ꯀꯌꯥ ꯑꯃ ꯍꯥꯏꯖꯩ꯫ ꯑꯗꯨꯕꯨ ꯁꯥꯃꯣꯗꯤ ꯀꯔꯤꯃꯠꯇ ꯊꯧꯋꯥ ꯁꯥꯗꯦ꯫ ꯃꯥꯅ ꯌꯦꯡꯂꯤꯕ ꯃꯤꯠꯌꯦꯡ ꯑꯗꯣ ꯁꯨꯍꯣꯡ ꯍꯣꯡꯕ ꯅꯠꯇꯦ꯫ ꯃꯤꯠ ꯀꯨꯞꯇꯕ ꯃꯈꯩ ꯑꯗꯨꯝ ꯌꯦꯡꯂꯒ ꯂꯩꯔꯤ꯫ ꯅꯨꯃꯤꯗꯥꯡ ꯑꯊꯦꯡꯕꯁꯤꯗ ꯃꯤ ꯑꯌꯥꯝꯕ ꯂꯣꯏꯅ ꯇꯨꯝꯅꯈ꯭ꯔꯕ ꯀꯥꯟ ꯑꯁꯤꯗ ꯃꯃꯥꯟꯅꯕ ꯁꯥꯃꯣꯒꯤ ꯃꯑꯣꯡ ꯃꯇꯧ, ꯃꯥꯒꯤ ꯃꯤꯠꯌꯦꯡ ꯅꯥꯌꯦꯡ ꯑꯁꯤꯅ ꯆꯥꯎꯕ ꯑꯃꯨꯛꯀ ꯍꯦꯟꯅ ꯀꯤꯍꯜꯂꯦ꯫ ꯆꯥꯎꯕ ꯑꯃꯨꯛꯀꯁꯨ ꯑꯀꯣꯏꯕꯗ ꯀꯣꯏꯅ ꯀꯣꯏꯅ ꯌꯦꯡꯉꯤ꯫ ꯀꯅꯥ ꯀꯅꯥ ꯃꯤꯠꯁꯤꯜꯂꯛꯄꯅꯣ, ꯀꯅꯥ ꯀꯅꯥ ꯇꯨꯝꯕ ꯍꯧꯒꯠꯂꯛꯄꯅꯣ ꯍꯥꯏꯗꯨꯅ ꯌꯦꯡꯕꯅꯤ꯫ ꯑꯗꯨꯕꯨ ꯌꯦꯡꯅ ꯌꯦꯡꯅ ꯃꯍꯥꯛ ꯑꯀꯤꯕ ꯍꯦꯜꯂꯛꯏ꯫ ꯑꯗꯨꯒ ꯑꯃꯨꯛꯁꯨ ꯃꯃꯥꯟꯅꯕ ꯁꯥꯃꯣꯒꯤ ꯃꯑꯣꯡ ꯃꯇꯧ ꯑꯗꯣ ꯀꯩꯅꯣꯝꯃ ꯇꯧꯔꯛꯂꯦ꯫ ꯉꯁꯥꯏꯋꯥꯏꯗꯤ ꯅꯣꯛꯐꯦꯠ ꯇꯧꯅ ꯇꯧꯅ ꯃꯉꯣꯟꯗ ꯃꯨꯟꯅ ꯌꯦꯡꯂꯝꯕꯅꯤ꯫ ꯑꯗꯨꯒ ꯍꯧꯖꯤꯛꯅ ꯑꯃꯨꯛ ꯃꯥꯒꯤ ꯃꯁꯥ ꯄꯨꯝꯕ ꯑꯀꯤꯕꯅ ꯄꯤꯛ ꯊꯟꯕꯒꯤ ꯃꯑꯣꯡꯗ ꯃꯥꯒꯤ ꯃꯁꯥꯗꯣ ꯊꯛꯇ ꯅꯤꯛꯄ ꯍꯧꯔꯛꯑꯦ꯫ ꯃꯇꯧ ꯑꯗꯨ ꯎꯕꯗ ꯆꯥꯎꯕꯅ ꯍꯪꯉꯤ, "ꯁꯥꯃꯣ, ꯁꯥꯃꯣ, ꯀꯩꯗꯧꯔꯒꯦ ꯅꯪꯕꯨ? ꯀꯔꯤ ꯑꯃꯨꯛ ꯇꯧꯔꯒꯦ? ꯀꯩꯗꯧꯔꯒꯦ ꯅꯪꯕꯨ?" ꯑꯁꯨꯝꯅ ꯃꯥꯒꯤ ꯃꯁꯥꯗꯨ ꯂꯦꯡꯍꯜꯂꯒ ꯍꯟꯖꯤꯟ ꯍꯟꯖꯤꯟ ꯍꯪꯉꯤ꯫ ꯃꯇꯝ ꯑꯗꯨꯗ ꯁꯥꯃꯣꯅ ꯃꯥꯒꯤ ꯃꯈꯨꯠ ꯑꯗꯣ ꯇꯞꯅ ꯇꯞꯅ ꯊꯤꯜꯂꯛꯏ꯫ ꯃꯥꯅ ꯈꯨꯠ ꯊꯤꯜꯂꯤꯕꯗꯣ ꯃꯈꯣꯏ ꯋꯥꯠ ꯑꯗꯨꯒꯤ ꯆꯪꯐꯝ ꯊꯣꯡꯖꯤꯟ ꯃꯄꯥꯟꯂꯣꯝꯗꯅꯤ꯫ ꯆꯥꯎꯕꯁꯨ ꯃꯥꯅ ꯈꯨꯠ ꯊꯤꯜꯂꯛꯄꯗꯒꯤ ꯃꯥꯏ ꯑꯣꯟꯊꯣꯔꯛꯇꯨꯅ ꯃꯨꯟꯅ ꯌꯦꯡꯉꯤ꯫ ꯑꯗꯨꯕꯨ ꯀꯩꯁꯨꯝ ꯂꯩꯇꯦ, ꯀꯅꯥꯒꯨꯝꯕ ꯑꯃꯠꯇꯁꯨ ꯂꯦꯞꯄ ꯎꯗꯦ꯫ ꯑꯗꯨꯝꯅ ꯀꯩꯁꯨꯝ ꯂꯩꯔꯝꯗꯕꯗꯒꯤ ꯆꯥꯎꯕꯅ ꯇꯞꯅ ꯑꯣꯟꯁꯤꯜꯂꯛꯂꯒ, "ꯁꯥꯃꯣ, ꯑꯁꯤꯗꯤ ꯀꯩꯁꯨꯝ ꯂꯩꯇꯦꯅ" ꯋꯥꯍꯩꯁꯤ ꯍꯥꯏꯗꯨꯅ ꯑꯣꯟꯊꯣꯔꯛꯄꯅꯤ꯫ ꯑꯗꯨꯕꯨ ꯃꯥꯅ ꯑꯣꯟꯊꯣꯔꯛꯄ ꯃꯇꯝꯗꯗꯤ ꯁꯥꯃꯣꯒꯤ ꯃꯥꯏꯊꯣꯡ ꯑꯗꯣ ꯃꯑꯣꯡ ꯑꯃ ꯇꯧꯔꯝꯂꯦ꯫ ꯂꯩꯈꯤꯗ꯭ꯔꯕꯤ ꯂꯟꯆꯦꯟꯕꯤ ꯍꯥꯏꯔꯤꯕꯤ ꯅꯨꯄꯤ ꯑꯗꯨꯒꯤ ꯊꯋꯥꯏꯗꯨꯅ ꯑꯣꯟꯕ ꯃꯥꯏꯊꯣꯡ ꯑꯗꯨꯒ ꯆꯞ ꯃꯥꯟꯅꯩ ꯁꯥꯃꯣꯒꯤ ꯃꯥꯏꯊꯣꯡ ꯑꯗꯣ꯫ ꯃꯆꯤꯟꯁꯨ ꯂꯥꯎꯅ ꯂꯥꯎꯅ ꯀꯥꯔꯤ, ꯑꯗꯨꯒ ꯃꯆꯤꯟꯕꯥꯟꯁꯨ ꯑꯃꯨꯛꯃꯨꯛ ꯂꯦꯛꯂꯦ꯫ ꯃꯥꯒꯤ ꯃꯤꯠꯌꯦꯡ ꯑꯗꯨꯗꯤ ꯆꯥꯎꯕꯗ ꯃꯨꯟꯅ ꯑꯗꯨꯝ ꯌꯦꯡꯂꯦ꯫ ꯃꯇꯧ ꯑꯗꯨ ꯎꯕꯗꯗꯤ ꯀꯅꯥꯅꯕꯨ ꯀꯤꯔꯣꯏ, ꯀꯅꯥꯅꯕꯨ ꯈꯪꯂꯣꯏ? ꯈꯪꯕ ꯄꯥꯈꯠꯄ ꯍꯦꯟꯈꯤꯕꯗꯒꯤ ꯆꯥꯎꯕ ꯌꯥꯝꯅ ꯊꯨꯅ ꯃꯄꯥꯟꯂꯣꯝ ꯆꯦꯟꯊꯣꯛꯈꯤ꯫ ꯃꯥꯅ ꯀꯟꯅ ꯆꯦꯟꯊꯣꯔꯛꯄꯗꯨꯅ ꯇꯨꯝꯂꯤꯕ ꯑꯇꯩꯗꯤ ꯃꯤꯠꯁꯤꯜꯂꯛꯄ ꯅꯠꯇꯕꯅꯤꯅ ꯀꯔꯤꯃꯠꯇ ꯈꯪꯗꯦ, ꯒ꯭ꯌꯥꯟ ꯇꯥꯗꯦ꯫ ꯑꯁꯨꯝ ꯆꯦꯟꯊꯣꯔꯛꯄꯗꯨꯅ ꯃꯥꯏꯃꯨ ꯃꯈꯣꯏ ꯑꯅꯤꯒꯤ ꯇꯨꯝꯐꯝ ꯇꯝꯅ ꯆꯥꯎꯕ ꯆꯦꯟꯁꯤꯜꯂꯛꯏ꯫ ꯑꯗꯨꯒ ꯃꯄꯥꯟꯗ ꯐꯤ ꯀꯨꯞꯂꯒ ꯇꯨꯝꯂꯤꯕ ꯃꯥꯒꯤ ꯃꯃꯥꯟꯅꯕ ꯃꯥꯏꯃꯨꯕꯨ ꯌꯥꯝꯅ ꯐꯤꯡꯅ ꯐꯤꯡꯅ ꯆꯥꯎꯕꯅ ꯂꯦꯡꯍꯜꯂꯦ꯫ "ꯃꯥꯏꯃꯨ, ꯃꯥꯏꯃꯨ, ꯑꯃꯨꯛꯇ ꯍꯧꯒꯠꯂꯣ, ꯑꯃꯨꯛꯇ ꯍꯧꯒꯠꯂꯣ ꯃꯥꯏꯃꯨ, ꯑꯃꯨꯛꯇ ꯍꯧꯒꯠꯂꯣ!" ꯑꯁꯨꯝꯅ ꯐꯤꯡꯅ ꯐꯤꯡꯅ ꯃꯃꯥꯟꯅꯕ ꯃꯥꯏꯃꯨꯕꯨ ꯆꯥꯎꯕꯅ ꯀꯧꯔꯤ꯫ ꯃꯥꯏꯃꯨ ꯀꯩꯗꯧꯅꯨꯡꯗ ꯂꯦꯡꯗꯦ, ꯑꯗꯨꯒ ꯃꯥꯒꯤ ꯐꯤ ꯀꯨꯞꯂꯤꯕꯗꯨꯁꯨ ꯍꯥꯏꯗꯣꯔꯛꯇꯦ꯫ ꯍꯟꯖꯤꯟ ꯍꯟꯖꯤꯟ ꯆꯥꯎꯕꯅ ꯃꯥꯕꯨ ꯀꯧꯔꯤ, ꯑꯗꯨꯕꯨ ꯃꯥꯏꯃꯨꯅ ꯀꯔꯤꯝꯇ ꯈꯨꯝꯂꯛꯇꯕꯗꯒꯤ ꯃꯥꯒꯤ ꯐꯤ ꯀꯨꯞꯂꯤꯕ ꯃꯥꯏꯊꯣꯡ ꯑꯗꯣ ꯆꯥꯎꯕꯅ ꯇꯞꯅ ꯍꯥꯏꯗꯣꯛꯑꯦ꯫ ꯍꯥꯏꯗꯣꯔꯛꯄ ꯃꯇꯝꯗꯗꯤ ꯉꯁꯥꯏ ꯎꯈꯤꯕ ꯁꯥꯃꯣꯒꯤ ꯃꯥꯏꯊꯣꯡ ꯑꯗꯨꯒ ꯆꯞ ꯃꯥꯟꯅꯅ ꯃꯥꯏꯃꯨꯒꯤ ꯃꯥꯏꯊꯣꯡꯁꯨ ꯑꯣꯏꯔꯒ ꯂꯩꯔꯝꯃꯤ꯫ ꯃꯇꯧ ꯑꯁꯤ ꯎꯕꯗꯗꯤ ꯆꯥꯎꯕ ꯑꯃꯨꯛꯀ ꯍꯦꯟꯅ ꯄꯥꯈꯠꯄ ꯍꯦꯟꯈ꯭ꯔꯦ꯫ ꯃꯤꯍꯨꯟ ꯁꯨꯈꯤꯗ꯭ꯔꯦ꯫ ꯃꯥꯒꯤ ꯃꯁꯥ ꯄꯨꯝꯕ ꯊꯛꯇ ꯅꯤꯛꯇꯨꯅ ꯍꯧꯖꯤꯛꯇꯤ ꯁꯣꯔꯣꯛ ꯇꯝꯅ ꯆꯦꯟꯈꯤ꯫ ꯑꯀꯤꯕ ꯄꯥꯈꯠꯄ ꯀꯌꯥꯗꯨꯅ ꯂꯋꯥꯏ ꯂꯨꯇꯣꯟꯒꯤ ꯁꯝ ꯐꯥꯎꯕ ꯆꯞ ꯆꯞ ꯆꯨꯡꯕꯅꯤ꯫ ꯀꯗꯣꯝꯗ ꯆꯦꯜꯂꯤꯕꯅꯣ, ꯀꯗꯥꯏꯗ ꯀꯔꯤ ꯇꯧꯔꯤꯕꯅꯣ ꯍꯥꯏꯕ ꯃꯁꯥꯅ ꯃꯁꯥꯕꯨ ꯒ꯭ꯌꯥꯟ ꯇꯥꯈꯤꯕ ꯅꯠꯇꯦ꯫ ꯑꯁꯨꯝꯅ ꯁꯣꯔꯣꯛꯂꯣꯝꯗ ꯐꯤꯡꯅ ꯆꯦꯟꯊꯣꯔꯛꯄ ꯃꯇꯝꯗꯗꯤ ꯌꯥꯝꯅ ꯀꯟꯅ ꯊꯧꯔꯛꯄ ꯒꯥꯔꯤ ꯑꯃꯅ ꯆꯥꯎꯕꯕꯨ ꯊꯣꯝꯂꯝꯃꯤ꯫ ꯀꯔꯤꯕꯨ ꯊꯣꯛꯀꯗꯧꯔꯤ? ꯆꯥꯎꯕꯒꯤ ꯄꯨꯟꯁꯤꯅ ꯀꯔꯤꯕꯨ ꯑꯣꯏꯒꯗꯧꯔꯤ? ꯃꯌꯥꯝꯕꯨ ꯑꯔꯣꯏꯕꯗ ꯑꯃꯨꯛ ꯍꯟꯅ ꯈꯨꯔꯨꯝꯖꯔꯤ꯫ ꯃꯊꯪꯒꯤ ꯇꯥꯡꯀꯛꯇ ꯀꯔꯤ ꯊꯣꯛꯂꯛꯀꯕ ꯍꯥꯏꯕꯗꯣ ꯃꯌꯥꯝ ꯄꯨꯟꯅ ꯉꯥꯏꯃꯤꯟꯅꯔꯁꯤ꯫